ꯎꯅꯧ ꯂꯥꯎ꯫ ꯅꯦꯅꯦ ꯃꯁꯛ ꯈꯪꯕ꯭ꯔꯥ ꯌꯦꯡꯉꯣꯁꯦ꯫ ꯁꯤ ꯂꯥꯛꯏꯁꯦ ꯈꯪꯕ꯭ꯔꯥ ꯌꯦꯡꯉꯣ꯫ ꯅꯪ ꯑꯣꯛ ꯂꯩꯔꯦꯅꯦ ꯁꯤꯗ ꯅꯠꯇ꯭ꯔꯥ? ꯍꯅꯨꯕꯤ ꯁꯥꯗꯅ꯫ ꯀꯩ ꯂꯩꯔꯤ ꯃꯌꯥꯝꯗꯣ? ꯑꯆꯥꯄꯣꯠ꯫ ꯅꯪ ꯕꯥꯔꯕꯤꯁꯨ ꯌꯥꯎꯔꯦ꯫ ꯕꯥꯔꯕꯤ ꯂꯩꯔꯣ ꯍꯥꯏꯗꯥꯏꯅꯦ? ꯕꯥꯔꯕꯤ ꯂꯩꯔꯕꯣ? ꯕꯥꯔꯕꯤ ꯂꯩꯔꯦ꯫ ꯎꯠꯁꯤꯔꯥ? ꯕꯥꯔꯕꯤꯁꯦ ꯉꯁꯤ ꯁꯟꯗꯦꯅꯤꯅꯅꯦ, ꯐꯖꯕꯗꯤ꯫ ꯄꯥꯝꯕ꯭ꯔꯥ? ꯄꯥꯝꯕ꯭ꯔꯥ? ꯀꯣꯜꯂꯣ, ꯀꯣꯜꯂꯣ, ꯅꯪ ꯕꯥꯔꯕꯤꯗꯣ ꯂꯧꯁꯜꯂꯣ꯫ ꯁꯤ ꯂꯨꯝꯃꯦ, ꯑꯩ ꯄꯥꯏꯕꯤꯔꯛꯑꯒꯦ꯫ ꯅꯪ ꯌꯨꯝ ꯀꯥꯏꯗꯅꯣ ꯅꯦꯅꯦ ꯀꯣꯛ ꯀꯧꯁꯜꯂꯣꯗꯅ꯫ ꯋꯥ, ꯑꯁ, ꯌꯥꯝ ꯐꯖꯩꯌꯦ꯫ ꯐꯖꯕ꯭ꯔꯥ ꯐꯖꯗꯕ꯭ꯔꯥ ꯍꯥꯏꯔꯣ꯫ ꯐꯖꯩ꯫ ꯄꯥꯝꯕ꯭ꯔꯥ? ꯄꯥꯝꯃꯤꯀꯣ꯫ ꯅꯦꯅꯦ, thank you ꯑꯝꯇ ꯍꯥꯏꯗꯣꯛꯑꯁꯦ꯫ ꯅꯦꯅꯦ, thank you. Welcome. ꯆꯥꯛ ꯆꯥꯔꯦ? ꯀꯩ ꯏꯟꯖꯥꯡ ꯆꯥꯏꯅꯣ? ꯏꯔꯣꯟꯕꯒ ꯌꯦꯟ ꯇꯥꯎꯕꯒ꯫ ꯍꯥ? ꯌꯦꯟ ꯇꯥꯎꯕꯒ꯫ ꯏꯔꯣꯟꯕꯒ ꯌꯦꯟ ꯇꯥꯎꯕꯒ꯫ ꯏꯔꯣꯟꯕꯒ ꯌꯦꯟ ꯇꯥꯎꯕꯒ? ꯍꯥꯎꯔꯦ? ꯆꯥꯊꯔꯦ? ꯅꯪ ꯀ꯭ꯂꯥꯁ ꯀꯌꯥ ꯀꯥꯔꯒꯦ? 4꯫ 4? ꯁꯤꯗꯩ ꯀꯥꯏ ꯇꯝꯃꯤ? ꯁꯤ ꯃꯅꯥꯛꯇ ꯇꯝꯕ꯭ꯔꯣ? ꯑꯦꯀ꯭ꯌꯨꯃꯦꯟ ꯑꯦꯀꯥꯗꯃꯤꯗ꯫ ꯀꯥꯏꯗ? ꯑꯦꯀ꯭ꯌꯨꯃꯦꯟ ꯑꯦꯀꯥꯗꯃꯤꯗ꯫ ꯁꯤ ꯅꯛꯄ꯭ꯔꯕ? ꯀꯩꯗ ꯈꯣꯡ ꯆꯠꯂꯤꯔꯣ? ꯁꯥꯏꯀꯜꯗ ꯆꯠꯄꯁꯨ ꯌꯥꯎꯏ, ꯈꯣꯡ ꯆꯠꯄꯁꯨ ꯌꯥꯎꯏ꯫ ꯈꯪꯗꯦꯗ꯫ ꯏꯁꯩꯒ ꯇꯥꯕ꯭ꯔꯥ? ꯑꯩ ꯏꯁꯩ ꯇꯥꯕ꯭ꯔꯥ? ꯑꯩ ꯈꯪꯕ꯭ꯔꯕ? ꯐꯣꯟꯗ ꯁꯛꯄꯗꯣ ꯇꯥꯏ꯫ ꯐꯣꯟꯗ? ꯑꯩ ꯃꯃꯤꯡꯗꯣ ꯀꯩ ꯍꯥꯏꯕ? ꯃꯃꯤꯡꯗꯤ ꯈꯪꯗꯦ꯫ ꯃꯃꯤꯡꯗꯤ ꯈꯪꯗꯦ ꯍꯥꯏꯌꯦ꯫ ꯕꯦꯅꯤꯇꯥ ꯍꯥꯏꯕ, ꯕꯦꯅꯤꯇꯥ ꯍꯥꯏꯌꯣ꯫ ꯈꯪꯗꯦ, ꯕꯦꯅꯤꯇꯥ꯫ ꯎꯗꯤ ꯎꯕ? ꯈꯪꯗ꯭ꯔꯁꯅꯨ ꯑꯗꯨꯝ꯫ ꯆꯤꯆꯦꯔ ꯅꯦꯅꯦ, ꯅꯦꯅꯦ ꯀꯧꯔꯣꯀꯣ꯫ ꯅꯦꯅꯦ ꯑꯗꯨꯝ ꯀꯧꯖꯔꯁꯅꯨ꯫ ꯏꯁꯩ ꯇꯝꯅꯤꯡꯕ꯭ꯔꯥ? ꯏꯁꯩ ꯍꯩꯕ꯭ꯔꯥ? ꯁꯛꯄ ꯍꯩꯕ꯭ꯔꯥ? ꯏꯁꯩ ꯁꯛꯄꯗꯤ ꯍꯩꯕ꯭ꯔꯥ? ꯏꯁꯩ ꯁꯛꯄ ꯍꯩꯇꯦ꯫ ꯍꯩꯇꯦ? ꯏꯁꯩ ꯍꯩꯕ꯭ꯔꯥ? ꯍꯩ ꯍꯥꯏꯁꯤꯗꯤ꯫ ꯑꯗꯨꯗꯤ ꯃꯇꯦꯛ ꯑꯃ ꯁꯛꯇꯣꯛꯑꯒ ꯑꯩ ꯀꯥꯎꯒꯜꯂꯦ꯫ ꯀꯥꯎꯒꯜꯂꯦ꯫ ꯑꯩ ꯀꯥꯎꯔꯁꯨ ꯃꯇꯦꯛ ꯑꯃ ꯑꯩ ꯁꯝꯃꯛꯀꯦ ꯀꯩꯅꯣ꯫ ꯑꯩ ꯁꯝꯖꯜꯂꯛꯀꯦ, ꯅꯪ ꯍꯧꯗꯣꯔꯛꯑꯣ꯫ ꯍꯧꯖꯤꯛ ꯑꯩꯈꯣꯏꯒꯤ ꯑꯕꯦꯝꯃ ꯔꯣꯖꯤꯌꯥꯁꯦ ꯏꯁꯩ ꯍꯩ ꯍꯥꯏꯌꯦ꯫ ꯔꯣꯖꯤꯌꯥ ꯏꯁꯩ ꯍꯩ ꯍꯥꯏꯌꯦ, ꯑꯗꯣ ꯃꯥꯗꯩ ꯏꯁꯩ ꯃꯇꯦꯛ ꯑꯃ ꯇꯥꯊꯣꯛꯑꯁꯦ ꯅꯣꯏꯕꯅꯤꯗꯒꯤ꯫ ꯖꯦꯜꯁꯤꯒ ꯔꯣꯖꯤꯌꯥꯗꯒꯤ ꯏꯁꯩ ꯃꯇꯦꯛ ꯑꯃꯃꯝ ꯇꯥꯊꯣꯛꯑꯁꯦ꯫ ꯍꯧꯔꯁꯤꯔꯥ? Ready? One, two, three, start! ꯆꯨꯝꯃꯦ꯫ ꯊꯪ ꯊꯪ ꯊꯪꯅꯔꯣ꯫ ꯊꯪ ꯊꯪ ꯊꯪꯅꯔꯣ, ꯔꯣꯁꯀꯣ ꯊꯪꯅꯔꯣ꯫ ꯆꯨꯝꯃꯦ꯫ ꯔꯦ ꯔꯦ ꯔꯥ ꯔꯦ ꯔꯦ ꯍꯩ꯫ ꯔꯦ ꯔꯦ ꯔꯥ ꯔꯦ ꯔꯦ ꯍꯩ ꯔꯦ꯫ ꯑꯃ ꯂꯥꯛꯏ꯫ ꯑꯃ ꯂꯥꯛꯏ꯫ ꯄꯥꯔꯇꯤ ꯁꯨꯔꯦ꯫ ꯈꯠꯅꯕ ꯌꯥꯗ꯭ꯔꯦ꯫ ꯄꯥꯔꯇꯤ ꯑꯃꯁꯨ ꯂꯥꯛꯑꯦ꯫ ꯄꯥꯔꯇꯤ, ꯃꯣꯏ ꯄꯥꯔꯇꯤ꯫ ꯂꯥꯛꯑꯣ, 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 ꯂꯥꯛꯑꯣ꯫ ꯑꯩ ꯉꯥꯏꯕꯅꯦ꯫ ꯃꯥꯏ ꯀꯩ ꯀꯧꯕ? ꯏꯁꯩ ꯁꯛꯄꯗ ꯍꯩꯇꯕ꯫ ꯕꯦꯂꯤ ꯔꯣꯁ꯫ ꯕꯦꯂꯤ ꯔꯣꯁ꯫ ꯌꯦꯁ, ꯕꯦꯂꯤ ꯔꯣꯁꯁꯨ ꯂꯥꯛꯑꯦ꯫ ꯑꯁ, ꯈꯪꯉꯤ ꯃꯃꯤꯡꯒꯗꯤ ꯑꯅꯩꯕꯤ ꯉꯥꯛꯇꯅꯦ꯫ ꯖꯦꯜꯁꯤ ꯍꯥꯏꯕ? ꯖꯦꯜꯁꯤ, ꯕꯦꯕꯤ ꯔꯣꯁ꯫ ꯕꯦꯂꯤ ꯔꯣꯁ꯫ ꯕꯦꯂꯤ ꯔꯣꯁ꯫ ꯑꯩ ꯍꯥꯏꯕꯒ ꯍꯩꯇꯗꯦ꯫ ꯔꯣꯖꯥ, ꯔꯣꯖꯥ, ꯌꯥꯀꯥꯔꯤ ꯑꯣꯏꯅ ꯇꯧꯁꯤꯗ꯫ ꯉꯥꯎꯋꯦꯕ꯫ ꯍꯧꯔꯁꯤꯔꯥ? ꯍꯧꯔꯁꯦ꯫ Ready? One, two, three, start! ꯂꯩꯃꯔꯦꯜ ꯂꯥꯡꯑꯣꯜ ꯆꯪꯈꯣꯟꯕꯤ, ꯊꯣꯏꯅ ꯄꯥꯟꯕꯤ ꯄꯥꯟꯊꯣꯏꯕꯤ, ꯏꯃꯥꯒꯤ ꯀꯣꯂꯣꯏ ꯈꯔꯗꯪ ꯁꯩꯁꯛ ꯁꯩꯊꯥꯖꯔꯝꯒꯦ, ꯑꯌꯣꯜ ꯑꯔꯥꯡ ꯉꯥꯛꯄꯤꯌꯨ꯫ ꯆꯥꯡꯖꯧ ꯆꯦꯞꯅ ꯄꯨꯅꯦꯝꯖꯩ꯫ ꯌꯥꯝ ꯍꯩ, ꯌꯥꯝ ꯍꯩꯌꯦ꯫ ꯇꯝꯕ꯭ꯔꯣꯕꯁꯦ? ꯇꯝꯕ꯭ꯔꯥ? ꯌꯥꯀꯥꯔꯦ ꯍꯧꯖꯔꯒꯁꯅꯨ꯫ ꯈꯣꯟꯗꯤꯜꯂꯦ, ꯌꯥꯊꯣꯛꯂꯦ ꯂꯝꯊꯣꯛꯂꯦ, ꯌꯥꯀꯥꯔꯦ ꯈꯣꯟꯗꯤꯜꯂꯦ, ꯌꯥꯊꯣꯛꯂꯦ ꯂꯝꯊꯣꯛꯂꯦ, ꯍꯔꯥꯎꯕ ꯃꯄꯨꯡ ꯐꯥꯔꯛꯂꯦ, ꯅꯨꯡꯉꯥꯏꯕ ꯃꯄꯨꯡ ꯐꯥꯔꯛꯂꯦ, ꯐꯥꯔꯛꯂꯦꯗ, ꯏꯃꯥ ꯐꯥꯔꯛꯂꯦꯗ꯫ ꯑꯔꯥꯏ ꯂꯩꯃꯔꯦꯜ ꯈꯜꯂꯨꯗ꯫ ꯆꯔꯣꯏꯅ ꯀꯦꯇꯨ ꯀꯦꯔꯒ ꯉꯧ ꯏꯔꯩ꯫ ꯍꯥꯏꯌꯣ, ꯍꯥꯏꯌꯣ, ꯍꯥꯏꯌꯣ꯫ ꯀꯥꯎꯊꯣꯛꯈꯤꯗꯦ꯫ ꯆꯔꯣꯏꯅ ꯇꯤꯇꯨ ꯈꯣꯡꯂꯒ ꯀ꯭ꯋꯥꯛꯅ ꯂꯥꯟꯄꯥꯎ ꯆꯦꯜꯂꯛꯄ ꯑꯌꯨꯛꯀꯤ ꯌꯦꯟꯗꯥ ꯑꯉꯟꯕ꯫ ꯀꯥꯎꯔꯕꯣ? ꯂꯥꯏ ꯍꯔꯥꯎꯕꯒꯤꯅꯦ, ꯍꯣꯏ ꯂꯥꯎꯕ ꯑꯃ ꯂꯩꯌꯦꯕ, ꯈꯪꯕ꯭ꯔꯥ? ꯍꯣꯏ ꯂꯥꯎꯕ ꯂꯩꯌꯦꯕꯀꯣ꯫ ꯑꯗꯨꯗ ꯏꯁꯩ ꯃꯇꯦꯛ ꯃꯇꯦꯛ ꯑꯗꯒꯤ ꯁꯛꯂꯛꯑꯒꯦ, ꯑꯗꯨꯗꯤ ꯈꯨꯝꯃꯣ꯫ ꯍꯥꯟꯅ ꯈꯨꯝꯃꯣ, ꯑꯗꯨꯒ ꯄꯨꯂꯞ ꯄꯨꯟꯅ ꯁꯛꯑꯁꯦꯕꯀꯣ꯫ ꯄꯦꯝꯃ ꯂꯩꯍꯥꯎꯅꯨ ꯍꯥꯏꯌꯣ꯫ ꯄꯦꯝꯃ ꯂꯩꯍꯥꯎꯅꯨ꯫ ꯆꯨꯝꯃꯦ꯫ ꯄꯦꯝꯃ ꯂꯩꯍꯥꯎ ꯍꯥꯎꯅꯨ꯫ ꯄꯦꯝꯃ ꯂꯩꯍꯥꯎꯅꯨ꯫ ꯄꯦꯝꯃ ꯂꯩꯍꯥꯎꯅꯨ꯫ ꯂꯩꯍꯥꯎꯕꯨ ꯌꯣꯟꯒꯦ ꯆꯠꯈꯤꯕ꯫ ꯂꯩꯍꯥꯎꯕꯨ ꯌꯣꯟꯒꯦ ꯆꯠꯈꯤꯕ꯫ ꯂꯩꯍꯥꯎꯗꯤ ꯌꯣꯜꯂꯝꯗꯦ꯫ ꯂꯩꯍꯥꯎꯗꯤ ꯌꯣꯜꯂꯝꯗꯦ꯫ ꯃꯥꯅ ꯄꯥꯝꯕ ꯅꯤꯄꯥꯗ꯫ ꯃꯥꯅ ꯄꯥꯝꯕ ꯅꯤꯄꯥꯗ꯫ ꯈꯨꯗꯣꯜ ꯇꯧꯔꯝꯂꯦ꯫ ꯈꯨꯗꯣꯜ ꯇꯧꯔꯝꯂꯦ꯫ ꯃꯣꯗꯣ ꯂꯩ, ꯃꯣꯗꯣ ꯂꯩ꯫ ꯃꯣꯗꯣ ꯂꯩ, ꯃꯣꯗꯣ ꯂꯩ꯫ ꯃꯣꯗꯣ ꯂꯩ, ꯃꯣꯗꯣ ꯂꯩ꯫ ꯃꯣꯗꯣ ꯂꯩ, ꯃꯣꯗꯣ ꯂꯩ꯫ ꯄꯨꯟꯅ ꯆꯤꯟꯁꯤ ꯆꯥꯎꯃꯜꯂꯤ꯫ ꯄꯨꯟꯅ ꯆꯤꯟꯁꯤ ꯆꯥꯎꯃꯜꯂꯤ꯫ ꯇꯪꯈꯥꯏ ꯆꯤꯟꯁꯤ ꯄꯤꯛꯃꯜꯂꯤ꯫ ꯇꯪꯈꯥꯏ ꯆꯤꯟꯁꯤ ꯄꯤꯛꯃꯜꯂꯤ꯫ ꯃꯁꯨꯡ ꯆꯤꯟꯁꯤ ꯐꯔꯛ ꯇꯥꯏ꯫ ꯃꯁꯨꯡ ꯆꯤꯟꯁꯤ ꯐꯔꯛ ꯇꯥꯏ꯫ ꯁꯥꯕꯤꯅ ꯂꯩꯄꯥꯟꯅꯔꯤꯉꯩꯗ꯫ ꯁꯥꯕꯤꯅ ꯂꯩꯄꯥꯟꯅꯔꯤꯉꯩꯗ꯫ ꯅꯅꯥꯎ ꯀꯦꯖꯒꯦ꯫ ꯅꯅꯥꯎ ꯀꯦꯖꯒꯦ꯫ ꯀꯩꯕ, ꯔꯣꯖꯤꯌꯥ ꯍꯣꯏꯒꯤ ꯄꯥꯔꯇꯤꯁꯦ ꯖꯦꯜꯁꯤ ꯕꯦꯕꯤ, ꯕꯦꯂꯤ ꯔꯣꯁ꯫ ꯑꯁ, ꯑꯩ ꯍꯥꯏꯕ ꯊꯣꯛꯆꯗꯦ꯫ ꯃꯣꯏ ꯑꯍꯨꯝꯁꯦ ꯌꯥꯝ ꯊꯤꯅ ꯏꯁꯩꯁꯦ ꯍꯩ ꯂꯩꯔꯝꯃꯦ, ꯃꯇꯦꯛ ꯑꯃꯇꯪ ꯁꯛꯍꯟꯕꯗ꯫ ꯑꯗꯣ ꯃꯣꯏꯅ ꯀꯪꯂꯩ ꯁꯅꯥ, ꯀꯪꯂꯩ ꯁꯅꯥ ꯍꯥꯏꯕ ꯅꯠꯇ꯭ꯔꯥ? ꯀꯪꯂꯩ ꯁꯅꯥ ꯄꯨꯟꯅ ꯁꯛꯃꯤꯟꯅꯁꯦꯅ ꯍꯥꯏꯗꯅꯀꯣ꯫ ꯁꯛꯃꯤꯟꯅꯔꯁꯦ ꯄꯨꯟꯅ꯫ ꯌꯥꯕ꯭ꯔꯥ? ꯄꯨꯟꯅ ꯑꯗꯨꯝ ꯁꯛꯑꯁꯤꯀꯣ꯫ ꯍꯧꯔꯁꯤꯔꯥ? Ready, one, two, three, start! ꯀꯪꯂꯩ ꯁꯅꯥ ꯄꯨꯡꯃꯌꯣꯟ ꯂꯥꯏꯅ ꯊꯥꯕ ꯂꯝꯗꯝꯅꯤ꯫ ꯀꯪꯂꯩ ꯁꯅꯥ ꯄꯨꯡꯃꯌꯣꯟ ꯂꯥꯏꯅ ꯊꯥꯕ ꯂꯝꯗꯝ꯫ ꯈꯩꯅ ꯋꯥꯡꯀꯣ ꯍꯥꯏꯔꯛꯑꯣ꯫ ꯈꯩꯅ ꯋꯥꯡꯀꯣ꯫ ꯈꯩꯅ, ꯈꯩꯅ ꯌꯥꯡꯀꯣ ꯃꯔꯨꯝ ꯈꯣꯛꯅꯤ ꯂꯥꯏꯅꯗ ꯊꯥꯕꯗꯤ ꯂꯝꯗꯝꯅꯦ꯫ ꯂꯥꯏꯅꯗ ꯊꯥꯕꯗꯤ ꯂꯝꯗꯝꯅꯦ꯫ ꯀꯪꯂꯩ ꯁꯅꯥ ꯄꯨꯡꯃꯌꯣꯟ ꯂꯥꯏꯅ ꯊꯥꯕ ꯂꯝꯗꯝꯅꯦ꯫ ꯂꯥꯏꯅꯗ ꯊꯥꯕꯗꯤ ꯂꯝꯗꯝꯅꯦ꯫ ꯃꯈꯥ ꯐꯥꯔꯤꯕꯣ? ꯏꯁꯩ ꯇꯝꯅꯤꯡꯕ꯭ꯔꯕ? ꯑꯧ꯫ ꯇꯝꯗꯤ ꯇꯝꯃꯝꯃꯦ ꯍꯥꯏꯗꯅ, ꯑꯗꯣ ꯃꯈꯥ ꯇꯥꯅ ꯇꯝꯅꯤꯡꯉꯤꯕ꯭ꯔꯥ? ꯇꯝꯅꯤꯡꯉꯤ꯫ ꯇꯝꯅꯤꯡꯉꯤꯌꯦ? ꯑꯗꯨꯗꯤ ꯑꯩ ꯑꯃꯨꯛ ꯂꯥꯛꯑ ꯇꯝꯃꯁꯦ ꯌꯥꯕ꯭ꯔꯥ? ꯃꯣꯏ ꯑꯍꯨꯝ ꯃꯈꯣꯟꯁꯦ ꯇꯥꯔꯨꯕꯗ ꯍꯥꯏꯗꯤꯅꯦ, ꯑꯩꯅ ꯏꯁꯩ ꯁꯨꯝ ꯁꯛꯑꯦ ꯍꯥꯏꯕꯗꯨ ꯌꯥꯀꯥꯔꯦ ꯁꯤ, ꯀꯩꯕ, ꯌꯥꯀꯥꯔꯦ ꯈꯨꯟꯗꯦꯜꯂꯦ ꯁꯛꯁꯤ ꯀꯥꯏꯅ ꯃꯣꯏ ꯏꯁꯩꯒꯁꯦ ꯌꯥꯝ ꯐꯥ ꯂꯩꯔꯝꯃꯦꯕ꯫ ꯑꯗꯨꯒ ꯃꯣꯏ ꯃꯇꯟ ꯁꯛꯂꯛꯄꯁꯤꯗ ꯑꯗꯨꯝ ꯁꯨꯔꯒ ꯌꯥꯝ ꯇꯥꯅ, ꯇꯥꯡꯒꯁꯦ ꯌꯥꯝ ꯆꯥꯅ ꯁꯛꯂꯛꯑꯦꯕ꯫ ꯑꯗꯨꯝ ꯏꯁꯩ ꯇꯝꯕꯗ ꯑꯗꯨꯝ ꯐꯖꯅ ꯊꯋꯥꯏ ꯌꯥꯎꯔꯗꯤꯀꯣ, ꯑꯗꯨꯝ ꯍꯌꯦꯡꯋꯥꯏ ꯀꯩꯅꯣ ꯇꯧꯗꯧ ꯃꯥꯜꯂꯦ ꯑꯩ ꯋꯥꯈꯜꯗ꯫ ꯌꯥꯝ ꯐꯖꯅ ꯁꯛꯑꯦꯕ꯫ ꯇꯧꯔꯣ꯫ One, two, three, start. ꯌꯥꯀꯥꯔꯦ ꯈꯨꯟꯗꯤꯜꯂꯦ, ꯌꯥꯊꯣꯛꯂꯦ ꯂꯥꯡꯊꯣꯛꯂꯦ, ꯌꯥꯀꯥꯔꯦ ꯈꯨꯟꯗꯤꯜꯂꯦ, ꯌꯥꯊꯣꯛꯂꯦ ꯂꯥꯡꯊꯣꯛꯂꯦ, ꯍꯔꯥꯎꯕ ꯃꯄꯨꯡ ꯐꯥꯔꯛꯂꯦ, ꯅꯨꯡꯉꯥꯏꯕ ꯃꯄꯨꯡ ꯐꯥꯔꯛꯂꯦ, ꯐꯥꯔꯛꯂꯦꯗ, ꯏꯃꯥ ꯐꯥꯔꯛꯂꯦꯗ꯫ ꯑꯔꯥꯏ ꯂꯩꯃ ꯂꯝꯌꯥꯟꯕꯤ, ꯆꯤꯡꯁꯥꯡ ꯂꯣꯏꯕꯤ ꯂꯝꯂꯩ ꯏꯃꯥ, ꯁꯝꯂꯥꯡꯕꯨ ꯆꯣꯏꯅ ꯐꯥꯗꯣꯛꯂꯦ, ꯁꯥꯕꯜꯅ ꯂꯩꯔꯤ ꯀꯣꯡꯌꯥ ꯂꯩ, ꯂꯩꯔꯥꯡꯕꯨ ꯆꯣꯟꯅ ꯊꯦꯠꯆꯤꯜꯂꯦ꯫ ꯉꯥꯎꯔꯦꯗ, ꯉꯥꯎꯔꯦꯗ, ꯀꯅꯥꯕꯨ ꯌꯦꯡꯅ ꯉꯥꯎꯕꯅꯣ, ꯀꯔꯤꯕꯨ ꯌꯦꯡꯅ ꯉꯥꯎꯕꯅꯣ, ꯉꯥꯎꯕꯅꯣꯗ, ꯍꯥꯏꯌꯨ ꯉꯥꯎꯕꯅꯣꯅ꯫ ꯆꯔꯣꯏꯅ ꯇꯦꯇꯨ ꯈꯣꯡꯂꯛꯄ, ꯀ꯭ꯋꯥꯛꯅ ꯂꯥꯝꯄꯥꯎ ꯆꯦꯜꯂꯛꯄ, ꯆꯔꯣꯏ ꯇꯦꯇꯨ ꯈꯣꯡꯂꯛꯄ, ꯀ꯭ꯋꯥꯛꯅ ꯂꯥꯝꯄꯥꯎ ꯆꯦꯜꯂꯛꯄ, ꯑꯌꯨꯛꯀꯤ ꯌꯦꯟꯗꯥ ꯑꯉꯟꯕ, ꯄꯥꯟꯊꯣꯏꯕꯤꯒꯤ ꯁꯨꯃꯥꯡꯗ, ꯂꯩꯆꯤꯜ-ꯐꯥꯅ ꯆꯥꯏꯔꯝꯕ ꯀꯅꯥꯅꯣꯗ ꯍꯥꯏꯌꯨ, ꯀꯅꯥꯅꯣꯗ? ꯅꯣꯡꯄꯣꯛ ꯅꯤꯡꯊꯧ ꯅꯍꯥꯅ, ꯅꯣꯡꯄꯣꯛ ꯅꯤꯡꯊꯧ ꯅꯍꯥꯅ, ꯅꯣꯡꯄꯣꯛ ꯅꯤꯡꯊꯧ ꯅꯍꯥꯅ ꯄꯥꯟꯊꯣꯏꯕꯤꯕꯨ, ꯄꯥꯟꯊꯣꯏꯕꯤꯕꯨ ꯄꯥꯝꯕꯅ ꯆꯥꯏꯕ ꯂꯩꯆꯤꯜꯅꯤ, ꯆꯥꯏꯕ ꯂꯩꯆꯤꯜꯅꯤ꯫ ꯄꯤꯊ꯭ꯔꯥꯏꯕꯤꯗꯤ ꯈꯣꯡꯗ꯭ꯔꯥꯏꯕꯤ, ꯄꯤꯊ꯭ꯔꯥꯏꯕꯤꯗꯤ ꯈꯣꯡꯗ꯭ꯔꯥꯏꯕꯤ, ꯆꯔꯨꯅ ꯂꯝꯕꯨ ꯊꯣꯛꯂꯨꯕ, ꯆꯪꯕꯤꯅ ꯈꯥꯡꯒꯣꯜ ꯏꯌꯣꯠꯂꯝ, ꯃꯔꯤꯈꯣꯡꯕꯤ ꯂꯃꯥꯟꯕꯤ, ꯂꯩꯔꯥꯛꯄꯨ ꯇꯪꯈꯥꯏ ꯁꯦꯠꯍꯧꯕ, ꯂꯩꯔꯥꯛꯄꯨ ꯇꯪꯈꯥꯏ ꯁꯦꯠꯍꯧꯕ, ꯊꯋꯥꯏ ꯅꯨꯡꯉꯥꯏꯇꯦ, ꯊꯋꯥꯏ ꯅꯨꯡꯉꯥꯏꯇꯦ꯫ ꯌꯥꯝ ꯍꯩꯈ꯭ꯔꯦ, ꯌꯥꯝ ꯍꯩꯈ꯭ꯔꯦ꯫ ꯑꯗꯨꯗꯤ ꯇꯧꯔꯔꯣꯏ꯫ ꯐꯣꯟꯗ ꯎꯕꯗꯗꯤꯀꯣ, ꯌꯥꯝ ꯀ꯭ꯂꯥꯁ 6, 7 ꯑꯗꯨꯝ ꯆꯥꯎꯕ ꯃꯥꯜꯂꯨꯔꯦꯕ꯫ ꯑꯗꯣ ꯊꯦꯡꯅꯔꯀꯥꯟꯗ ꯄꯤꯛꯑꯒ, ꯀꯩ ꯍꯥꯏꯗꯣꯏꯅꯣ, ꯌꯥꯝ ꯍꯦꯟꯅ ꯑꯩꯅ ꯅꯨꯡꯁꯤꯔꯝꯕꯗꯒꯤ ꯍꯦꯟꯅ ꯅꯨꯡꯁꯤꯕꯗꯣ ꯑꯣꯏꯔꯦ꯫ ꯑꯁ, ꯆꯪꯁꯤꯜꯂꯛꯑꯣ, ꯅꯣꯏꯁꯨꯅꯦ ꯍꯥꯏꯁꯦ꯫ ꯑꯗꯨꯅꯦ, ꯑꯗꯒꯤꯗꯤ ꯍꯦꯟꯅ ꯑꯃꯨꯛ ꯅꯨꯡꯁꯤꯔꯤꯁꯤꯅ ꯏꯁꯩ ꯌꯥꯝ ꯍꯩ ꯂꯩꯔꯝꯃꯦ꯫ ꯏꯁꯩ ꯍꯥꯟꯅ ꯌꯥꯝ ꯍꯩ ꯂꯩꯔꯝꯃꯦ, ꯑꯗꯒꯤ ꯑꯗꯨꯝ ꯑꯩ ꯄꯥꯔꯇꯤ ꯑꯣꯏ ꯂꯩꯔꯝꯃꯦ ꯍꯥꯏꯕ꯫ ꯍꯣꯏ, ꯑꯩꯈꯣꯏ ꯄꯥꯔꯇꯤ ꯑꯣꯏ ꯂꯩꯔꯝꯃꯦ꯫ ꯑꯗꯒꯤꯗꯤ ꯄꯥꯔꯇꯤꯁꯦ ꯅꯨꯡꯁꯤꯗꯅꯀꯣ, ꯑꯗꯩ ꯑꯩꯅꯁꯨ ꯃꯣꯏ ꯃꯈꯥ ꯇꯥꯕꯗ ꯏꯁꯩ ꯇꯝꯅꯤꯡꯉꯦꯁꯨ ꯍꯥꯏ, ꯑꯗꯨꯒꯤ ꯂꯝꯁꯤꯗꯁꯨ ꯑꯩꯅ ꯍꯦꯟꯅ ꯑꯉꯝꯕ ꯃꯇꯦꯡꯗꯣ ꯑꯩꯒꯤ ꯁꯥꯏꯠꯇꯒꯤꯁꯨ ꯄꯥꯡꯒꯦꯅ ꯊꯝꯖꯔꯤ꯫ ꯑꯗꯣ ꯔꯣꯖꯤꯌꯥ, ꯍꯔꯥꯎꯕ꯭ꯔꯣ ꯅꯦꯅꯦ ꯅꯪ ꯅꯥꯛ ꯂꯥꯛꯄꯁꯦ? ꯑꯧ, ꯍꯔꯥꯎꯋꯦ꯫ ꯑꯗꯣ ꯅꯦꯅꯦ ꯍꯣꯏ ꯃꯌꯥꯝ ꯂꯥꯛꯑꯒ ꯏꯁꯩꯁꯨ ꯇꯝꯕꯤꯔꯦ, ꯅꯠꯇ꯭ꯔꯅꯦ? ꯅꯦꯅꯦ ꯃꯇꯨꯡꯗꯁꯨ ꯑꯃꯨꯛ ꯂꯥꯛꯑꯣꯅ ꯍꯥꯏꯔꯣꯗꯅ꯫ ꯅꯦꯅꯦ ꯃꯇꯨꯡꯗꯁꯨ ꯂꯥꯛꯑꯣ꯫ ꯂꯥꯛꯀꯅꯤ, ꯂꯥꯛꯀꯅꯤ꯫ ꯑꯩꯈꯣꯏ ꯃꯃꯥꯒꯤ ꯂꯥꯏ ꯈꯨꯔꯨꯝꯕ ꯂꯩꯕꯗꯣ, ꯗꯦꯠ 26ꯇ ꯂꯥꯛꯄꯤꯌꯨ ꯃꯌꯥꯝ꯫ ꯌꯥꯝ ꯁꯣꯏꯗꯅ ꯃꯌꯥꯝ ꯂꯥꯛꯄꯤꯌꯨ꯫ ꯁꯣꯏꯗꯅ ꯂꯥꯛꯄꯤꯌꯨ꯫ ꯏꯆꯦꯒꯤ, ꯍꯥꯏꯗꯤ, ꯑꯔꯣꯏꯕ ꯊꯧꯔꯝ ꯂꯥꯛꯀꯗꯧꯔꯤꯕ ꯇꯥꯡ 26ꯁꯤꯗ ꯇꯥꯔꯦꯅ ꯑꯩꯈꯣꯏ ꯉꯁꯤ ꯂꯥꯛꯄꯁꯤꯗꯁꯨ ꯔꯣꯖꯤꯌꯥꯅꯁꯨ ꯍꯥꯏꯕꯤꯔꯦ꯫ ꯑꯗꯁꯨ ꯃꯌꯥꯝ, ꯀꯩ ꯍꯥꯏꯅꯤ, ꯂꯥꯛꯄꯤꯔꯒ ꯏꯆꯦꯒꯤ ꯃꯐꯝꯗ ꯂꯩ ꯃꯅꯥ ꯑꯃꯃꯝꯇꯪ ꯑꯣꯏꯔꯕꯁꯨ ꯀꯠꯄꯤꯌꯨ ꯍꯥꯏꯗꯅ ꯑꯩꯈꯣꯏꯒꯤ ꯁꯥꯏꯠꯇꯒꯤꯁꯨ ꯍꯥꯏꯖꯔꯤ꯫ ꯑꯁ, ꯌꯥꯝ ꯍꯔꯥꯎꯋꯦ, ꯑꯩꯒꯤ ꯑꯉꯥꯡ ꯑꯅꯤꯁꯤ ꯋꯥꯈꯜ ꯅꯨꯡꯉꯥꯏꯅꯇ ꯂꯩꯔꯝꯕꯗꯣ꯫ ꯍꯥꯏꯗꯤ ꯃꯆꯦꯁꯤ ꯂꯥꯛꯀꯅꯤ, ꯑꯗꯩ ꯃꯥꯁꯦ ꯑꯗꯨꯛꯀꯤ ꯃꯇꯤꯛ ꯑꯌꯨꯛꯇꯒꯤ ꯃꯥꯁꯦ ꯆꯥꯛ ꯏꯁꯤꯡ ꯆꯥꯔꯒ, ꯑꯗꯨꯛꯀꯤ ꯃꯇꯤꯛ ꯏꯔꯨ ꯉꯟꯇꯥꯅ ꯂꯨꯊꯣꯛꯑꯒ ꯆꯤꯆꯦ ꯍꯣꯏ ꯂꯥꯛꯀꯅꯤ, ꯑꯩ ꯏꯁꯩ ꯇꯝꯍꯧꯔꯅꯤ, ꯏꯁꯩ ꯍꯩꯅꯕ, ꯍꯥꯟꯅ ꯍꯩꯔꯝꯕ ꯐꯥꯔꯝꯕꯗꯣ ꯀꯥꯎꯈ꯭ꯔꯦ, ꯑꯗꯣ ꯐꯥꯅꯕꯒꯤ ꯇꯧꯅ ꯇꯧꯅꯤ꯫ ꯑꯗ ꯃꯥ ꯌꯥꯝ ꯍꯔꯥꯎ ꯉꯁꯤꯗꯤ, ꯍꯥꯏꯗꯤ ꯀꯩꯅꯣ, ꯑꯩ ꯏꯆꯜ ꯍꯣꯏ, ꯑꯗꯩ ꯏꯅꯥꯎ ꯍꯣꯏ ꯃꯌꯥꯝ ꯂꯥꯛꯄꯗꯀꯣ, ꯉꯁꯤ ꯑꯩ ꯋꯥꯈꯜ ꯑꯗꯨꯛꯀꯤ ꯃꯇꯤꯛ ꯑꯩꯉꯣꯟꯗ ꯑꯋꯥꯕ ꯄꯣꯠꯂꯨꯝ ꯃꯌꯥꯝ ꯂꯩꯔꯝꯕꯗꯣ ꯈꯖꯤꯛꯇꯁꯨ ꯄꯣꯊꯥꯕ ꯐꯪꯖꯩ ꯍꯥꯏꯇꯥꯔꯦ꯫ ꯑꯋꯥꯕꯗꯣ ꯈꯔ ꯀꯩꯅꯣ ꯀꯥꯎꯊꯣꯛꯄ ꯉꯝꯕꯒꯤ ꯇꯥꯏꯞꯇ ꯇꯧꯋꯦ꯫ ꯂꯥꯛꯏꯕ ꯇꯥꯡ 26ꯁꯤ ꯃꯥꯒꯤ ꯃꯊꯧ ꯃꯉꯝ, ꯁꯨꯛꯂꯥꯒꯤ ꯃꯊꯧ ꯃꯉꯝꯁꯦ ꯇꯥꯔꯦ꯫ ꯑꯗꯨ ꯃꯌꯥꯝꯅ ꯃꯥꯒꯤ ꯃꯇꯦꯡ ꯄꯥꯡꯕꯤꯗꯨꯅ, ꯃꯌꯥꯝꯅ ꯂꯦꯡꯕꯤꯔꯛꯇꯨꯅ ꯃꯥꯒꯤ ꯀꯩꯅꯣꯗꯨꯗ ꯌꯥꯎꯕꯤꯕ, ꯀꯩꯅꯣ ꯇꯧꯕꯤꯕ ꯃꯌꯥꯝꯗꯒꯤ ꯏꯀꯣꯛꯅꯅ ꯅꯤꯡꯖꯔꯦ꯫